ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯃꯅꯤꯄꯨꯔꯤ ꯍꯣꯔꯣꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯑꯕꯣꯛ ꯂꯩꯍꯥꯎꯒꯤ ꯌꯨꯝ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯑꯕꯣꯛ ꯂꯩꯍꯥꯎꯒꯤ ꯌꯨꯝ꯫ ꯈꯨꯟ ꯑꯃꯗ ꯂꯩꯍꯥꯎ ꯀꯧꯕꯤ ꯍꯅꯨꯕꯤ ꯑꯃ ꯂꯩꯔꯝꯃꯤ꯫ ꯍꯥꯏꯔꯤꯕ ꯍꯅꯨꯕꯤ ꯑꯁꯤꯒꯤꯅꯤ ꯍꯥꯏꯕꯗ ꯀꯅꯥꯁꯨ ꯂꯩꯇ꯭ꯔꯦ꯫ ꯃꯥꯒꯤ ꯃꯄꯨꯔꯣꯏꯕꯁꯨ ꯂꯩꯍꯥꯎꯒꯤ ꯃꯆꯥꯅꯨꯄꯥꯅ ꯆꯍꯤ 1 ꯐꯥꯔꯛꯄꯗ ꯍꯥꯔꯠ ꯑꯦꯇꯦꯛ ꯇꯧꯗꯨꯅ ꯂꯩꯈꯤꯗ꯭ꯔꯦ꯫ ꯑꯁꯨꯝꯅ ꯂꯩꯍꯥꯎ ꯃꯄꯨꯔꯣꯏꯕꯅ ꯊꯝꯕꯤꯔꯝꯕ ꯌꯨꯝ ꯑꯗꯨꯗ ꯃꯥꯒꯤ ꯃꯆꯥꯅꯨꯄꯥ ꯑꯗꯨꯒ ꯃꯇꯝ ꯁꯥꯡꯅ ꯂꯩꯔꯛꯈꯤ꯫ ꯑꯗꯨꯕꯨ ꯂꯩꯍꯥꯎꯒꯤ ꯃꯆꯥꯅꯨꯄꯥ ꯑꯗꯨꯁꯨ ꯂꯥꯏꯕꯛ ꯊꯤꯕ ꯑꯦꯛꯁꯤꯗꯦꯟ ꯑꯃꯗꯒꯤ ꯂꯩꯈꯤꯗ꯭ꯔꯦ꯫ ꯃꯇꯝ ꯑꯗꯨꯗꯗꯤ ꯂꯩꯍꯥꯎꯒꯤ ꯃꯆꯥꯅꯨꯄꯥ ꯑꯗꯨ ꯂꯨꯍꯣꯡꯕ ꯊꯥ ꯑꯃꯔꯣꯝꯇꯃꯛ ꯉꯥꯏꯔꯤꯕꯅꯤ꯫ ꯑꯗꯨꯕꯨ ꯃꯆꯥ ꯑꯗꯨꯅ ꯁꯤꯈ꯭ꯔꯕꯅꯤꯅ ꯂꯩꯍꯥꯎꯒꯤ ꯃꯃꯧ ꯑꯗꯨꯁꯨ ꯃꯄꯥꯝꯗ ꯍꯟꯈ꯭ꯔꯦ꯫ ꯃꯁꯤꯗꯒꯤ ꯂꯩꯍꯥꯎ ꯌꯨꯝ ꯑꯗꯨꯗ ꯃꯊꯟꯇ ꯁꯥꯡꯂꯕ ꯆꯍꯤ ꯀꯌꯥ ꯂꯦꯜꯂꯛꯈꯤ꯫ ꯂꯩꯍꯥꯎꯒꯤ ꯃꯄꯨꯔꯣꯏꯕ ꯁ꯭ꯄꯦꯁꯦꯜ ꯀꯟꯇ꯭ꯔꯦꯛꯇꯔ ꯑꯃꯅꯤ꯫ ꯃꯔꯝ ꯑꯁꯤꯅ ꯃꯥꯒꯤ ꯂꯟ ꯊꯨꯝ ꯑꯁꯤ ꯑꯉꯛꯄ ꯐꯪꯅ ꯂꯩ꯫ ꯑꯗꯨꯒ ꯍꯧꯖꯤꯛ ꯍꯧꯖꯤꯛ ꯂꯩꯔꯤꯕ ꯌꯨꯝ ꯑꯁꯤꯁꯨ ꯀꯣꯅꯨꯡꯒꯨꯝꯅ ꯆꯥꯎꯏ꯫ ꯍꯅꯨꯕꯤ ꯑꯁꯤꯒꯤ ꯂꯟ ꯊꯨꯝ ꯑꯁꯤ ꯑꯁꯨꯛꯀꯤ ꯃꯇꯤꯛ ꯌꯥꯝꯅ ꯂꯩ꯫ ꯃꯥꯒꯤ ꯁꯅꯥ, ꯂꯨꯄꯥ, ꯈꯨꯖꯤ ꯈꯨꯗꯣꯞ ꯃꯌꯥꯝ ꯑꯁꯤ ꯍꯨꯔꯥꯟꯗꯨꯅ ꯌꯣꯟꯊꯣꯛꯂꯕꯗꯤ ꯂꯨꯄꯥ ꯂꯥꯈ ꯀꯌꯥ ꯀꯌꯥ ꯁꯤꯠꯀꯅꯤ ꯍꯥꯏꯕꯁꯤ ꯍꯨꯔꯥꯟꯕ ꯑꯅꯤꯅ ꯈꯪꯂꯝꯃꯤ꯫ ꯃꯁꯤꯗꯒꯤ ꯍꯨꯔꯥꯟꯕ ꯑꯅꯤ ꯑꯗꯨꯅ ꯍꯅꯨꯕꯤ ꯑꯗꯨꯒꯤ ꯌꯨꯝ ꯑꯗꯨꯗ ꯅꯣꯡꯃ ꯅꯨꯃꯤꯗꯥꯡ ꯑꯃ ꯄꯣꯠ ꯈꯔ ꯍꯨꯔꯥꯟꯅꯕꯒꯤꯗꯃꯛ ꯂꯥꯛꯈꯤ꯫ ꯑꯁꯨꯝꯅ ꯍꯨꯔꯥꯟꯕ ꯑꯅꯤ ꯑꯗꯨ ꯍꯅꯨꯕꯤ ꯑꯗꯨꯒꯤ ꯊꯣꯡꯒꯥꯜ ꯌꯧꯔꯦ꯫ ꯃꯇꯝ ꯑꯁꯤꯗ ꯍꯨꯔꯥꯟꯕ ꯑꯃꯅ ꯍꯥꯏꯔꯛꯏ, "ꯚꯥꯏ, ꯃꯁꯤꯗ ꯂꯩꯕ ꯍꯅꯨꯕꯤꯁꯦ ꯃꯤꯅꯗꯤ ꯚꯨꯠ ꯁꯥꯟꯅꯕ ꯍꯩ ꯍꯥꯏꯅꯩꯅꯦ, ꯆꯨꯝꯖꯠꯂꯣ?" ꯃꯁꯤꯗ ꯍꯨꯔꯥꯟꯕ ꯑꯃꯅ ꯍꯥꯏꯔꯛꯏ, "ꯑꯁ, ꯀꯗꯥꯏꯗꯩ ꯋꯥꯅꯣꯗ? ꯁꯦꯟ ꯌꯥꯝꯅ ꯄꯥꯏ ꯍꯥꯏꯕꯗꯤ ꯈꯪꯉꯤ, ꯚꯨꯠ ꯌꯥꯝꯅ ꯂꯩ ꯍꯥꯏꯕꯗꯤ ꯇꯥꯗꯦꯀꯣ꯫ ꯀꯥꯟꯗꯦꯁꯦ, ꯆꯪꯁꯤ ꯂꯥꯛꯑꯣ꯫" ꯑꯁꯨꯝꯅ ꯍꯥꯏꯅꯗꯨꯅ ꯍꯨꯔꯥꯟꯕ ꯑꯅꯤ ꯑꯗꯨ ꯍꯅꯨꯕꯤ ꯑꯗꯨꯒꯤ ꯌꯨꯝꯂꯣꯝꯗ ꯆꯪꯉꯛꯂꯦ꯫ ꯑꯗꯨꯕꯨ ꯍꯨꯔꯥꯟꯕ ꯑꯅꯤ ꯑꯗꯨ ꯆꯪꯐꯝ ꯂꯩꯇꯕꯗꯒꯤ ꯌꯨꯝ ꯑꯗꯨꯒꯤ ꯃꯅꯤꯡꯂꯣꯝꯗ ꯍꯧꯔꯤꯕ ꯍꯩꯅꯧ ꯄꯥꯝꯕꯤ ꯑꯗꯨꯗꯒꯤ ꯀꯥꯔꯒ ꯌꯨꯝ ꯑꯗꯨꯗ ꯆꯪꯕ ꯌꯥꯕ꯭ꯔꯥ ꯌꯦꯡꯁꯤ ꯍꯥꯏꯗꯨꯅ ꯃꯈꯣꯏ ꯑꯅꯤ ꯑꯗꯨ ꯃꯅꯤꯡꯂꯣꯝꯗ ꯂꯥꯛꯂꯦ꯫ ꯑꯁꯨꯝꯅ ꯍꯩꯅꯧ ꯑꯗꯨꯒꯤ ꯃꯈꯣꯡ ꯌꯧꯗꯨꯅ ꯍꯩꯅꯧ ꯑꯗꯨꯗ ꯀꯥꯅꯅꯕ ꯍꯣꯠꯅꯔꯤꯉꯩ, ꯌꯨꯝ ꯑꯗꯨꯒꯤ ꯁꯨꯃꯥꯡꯂꯣꯝꯗꯒꯤ ꯐꯤꯉꯧ ꯁꯦꯠꯄꯤ ꯅꯨꯄꯤꯒꯤ ꯃꯑꯣꯡ ꯃꯥꯟꯕꯤ ꯑꯃ ꯃꯅꯤꯡꯂꯣꯝꯗ ꯇꯞꯅ ꯇꯞꯅ ꯂꯥꯛꯈꯤ꯫ ꯃꯗꯨ ꯎꯕꯗ ꯍꯨꯔꯥꯟꯕ ꯑꯅꯤꯗꯣ ꯀꯤꯕꯅ ꯂꯣꯏꯔꯦ꯫ ꯃꯁꯤꯗꯒꯤ ꯃꯕꯥꯅꯤ ꯆꯦꯟꯐꯝꯁꯨ ꯂꯩꯇꯕꯗꯒꯤ ꯇꯨꯃꯤꯟꯅ ꯖꯒꯥ ꯑꯃꯗ ꯂꯨꯝꯗꯨꯅ ꯂꯩꯈꯤ꯫ ꯃꯁꯤꯗꯒꯤ ꯃꯈꯣꯏꯅ ꯎꯔꯤꯕ ꯐꯤꯉꯧ ꯁꯦꯠꯄꯤ ꯑꯗꯨ ꯈꯪꯍꯧꯗꯅ ꯁ꯭ꯋꯥꯏ ꯃꯥꯡꯈ꯭ꯔꯦ꯫ ꯍꯨꯔꯥꯟꯕ ꯑꯅꯤꯗꯨ ꯁ꯭ꯋꯥꯏ ꯂꯥꯎꯈꯤ꯫ ꯍꯨꯔꯥꯟꯕ ꯑꯃꯅ, "ꯑꯦ ꯚꯥꯏ, ꯀꯩꯅꯣ, ꯍꯧꯖꯤꯛ ꯐꯤꯉꯧ ꯁꯦꯠꯄꯤꯗꯨ ꯀꯥꯏ ꯃꯥꯡꯈ꯭ꯔꯒꯦ? ꯑꯩꯅ ꯍꯥꯏꯗ꯭ꯔꯣ ꯃꯁꯤꯒꯤ ꯍꯅꯨꯕꯤꯁꯤ ꯕꯨꯠꯁꯨ ꯂꯩꯕꯅꯦꯅ?" ꯃꯁꯤꯗ ꯍꯨꯔꯥꯟꯕ ꯑꯃꯅ, "ꯑꯁ, ꯑꯝꯇ ꯉꯥꯏꯈꯣꯁꯦ, ꯅꯪꯅ ꯃꯔꯣꯜ ꯑꯃ꯫ ꯍꯧꯖꯤꯛ ꯏꯕꯥꯅꯤ ꯁꯤꯗ ꯁꯨꯝ ꯂꯩꯕꯗꯤ ꯌꯥꯔꯣꯏ꯫ ꯀꯔꯝꯅ ꯌꯨꯝ ꯍꯟꯒꯗꯒꯦ ꯍꯥꯏꯕꯗꯣ ꯃꯗꯨ ꯑꯝꯇ ꯍꯥꯟꯅ ꯑꯝꯇ ꯈꯟꯈꯣꯀꯣ꯫" ꯑꯁꯨꯝꯅ ꯃꯈꯣꯏ ꯑꯅꯤꯅ ꯋꯥ ꯇꯥꯅꯔꯤꯉꯩ, ꯃꯈꯣꯏꯅ ꯀꯥꯒꯦ ꯍꯥꯏꯗꯨꯅ ꯍꯣꯠꯅꯔꯤꯕ ꯍꯩꯅꯧ ꯄꯥꯝꯕꯤ ꯑꯗꯨꯒꯤ ꯃꯁꯥ ꯑꯃꯗ ꯐꯤꯉꯧ ꯁꯦꯠꯄꯤ ꯑꯗꯨ ꯃꯈꯣꯡ ꯌꯥꯟꯊꯗꯨꯅ ꯐꯝꯂꯒ ꯂꯩꯔꯝꯈꯤ꯫ ꯃꯗꯨ ꯎꯔꯨꯕꯗꯒꯤ ꯍꯨꯔꯥꯟꯕ ꯑꯅꯤꯗꯨ "ꯑꯣꯏꯃꯥ" ꯍꯥꯏꯗꯨꯅ ꯀꯟꯅ ꯂꯥꯎꯔꯒ ꯊꯣꯡꯒꯥꯜꯂꯣꯝꯗ ꯆꯦꯟꯊꯣꯔꯛꯏ꯫ ꯃꯈꯣꯏꯅ ꯌꯨꯝ ꯑꯗꯨꯒꯤ ꯁꯨꯃꯥꯡ ꯑꯗꯨ ꯂꯥꯟꯗꯨꯅ ꯊꯣꯡꯒꯥꯜ ꯌꯧꯅꯅꯕ ꯆꯦꯟꯊꯣꯔꯛꯄꯗ, ꯍꯅꯨꯕꯤ ꯑꯗꯨꯒꯤ ꯁꯨꯃꯥꯡꯗ ꯃꯨꯁꯤꯟ ꯃꯨꯕ ꯑꯃ ꯌꯥꯡꯀꯣꯛꯇ ꯆꯦꯡ ꯈꯞꯂꯒ ꯂꯩꯔꯝꯈꯤ꯫ ꯃꯗꯨ ꯎꯔꯨꯕꯗꯒꯤ ꯍꯨꯔꯥꯟꯕ ꯑꯅꯤꯗꯨ ꯆꯞ ꯆꯞ ꯂꯦꯞꯂꯒ ꯆꯦꯡ ꯈꯩꯔꯤꯕ ꯍꯅꯨꯕꯤ ꯑꯗꯨꯗ ꯌꯦꯡꯗꯨꯅ ꯂꯩꯈꯤ꯫ ꯃꯇꯝ ꯑꯁꯤꯗ ꯁꯨꯃꯥꯡꯗ ꯆꯦꯡ ꯈꯩꯔꯤꯕ ꯍꯅꯨꯕꯤ ꯑꯗꯨ ꯆꯦꯡ ꯈꯩꯕꯗꯨ ꯆꯞ ꯂꯦꯞꯈ꯭ꯔꯦ, ꯑꯗꯨꯒ ꯍꯨꯔꯥꯟꯕ ꯑꯅꯤꯗꯨꯗ ꯐꯠ ꯂꯥꯎꯅ ꯌꯦꯡꯊꯣꯔꯛꯏ꯫ ꯍꯅꯨꯕꯤ ꯑꯗꯨꯒꯤ ꯃꯃꯥꯏ ꯑꯗꯨ ꯉꯥꯡꯁꯪ ꯉꯥꯡꯉꯒ ꯃꯔꯥꯏꯕꯛꯇꯁꯨ ꯃꯤꯠ ꯑꯃ ꯄꯥꯜꯂꯒ ꯂꯩꯊꯣꯔꯛꯏ꯫ ꯃꯗꯨ ꯎꯕꯗ ꯍꯨꯔꯥꯟꯕ ꯑꯅꯤꯗꯨ ꯌꯥꯝꯅ ꯀꯟꯅ ꯂꯥꯎꯔꯒ ꯊꯣꯡꯒꯥꯜꯂꯣꯝꯗ ꯆꯦꯟꯊꯣꯔꯛꯏ꯫ ꯃꯁꯤꯒꯤ ꯃꯇꯨꯡ ꯍꯨꯔꯥꯟꯕ ꯑꯅꯤꯗꯨ ꯐꯅꯌꯥꯝ ꯁꯥꯡꯅ ꯆꯦꯜꯂꯛꯑꯕ ꯃꯇꯨꯡ, ꯋꯥꯃꯟꯗꯨꯅ ꯂꯝꯕꯤꯒꯤ ꯃꯇꯥꯏ ꯑꯃꯗ ꯐꯝꯃꯒ ꯋꯥ ꯍꯥꯏꯅꯔꯛꯏ꯫ "ꯚꯥꯏ, ꯀꯩꯅꯣ ꯍꯧꯖꯤꯛꯀꯤ ꯃꯌꯥꯝꯗꯨꯕꯣ? ꯑꯩꯗꯤ ꯂꯣꯏꯔꯦꯗꯅ ꯈꯜꯂꯨꯔꯕꯅꯤ꯫ ꯑꯗꯨꯛ ꯀꯤꯕ ꯁꯛꯇꯝꯁꯤꯡꯗꯨꯗꯤ ꯑꯩꯗꯤ ꯐꯤꯂꯝꯗ ꯐꯥꯎ ꯎꯗ꯭ꯔꯤ꯫ ꯑꯁ, ꯁꯤꯔꯝꯅꯤꯗ꯫" "ꯚꯥꯏ, ꯑꯩꯁꯨ ꯈꯪꯗꯦ꯫ ꯑꯩꯅ ꯍꯥꯏꯗ꯭ꯔꯣ ꯃꯁꯤꯒꯤ ꯍꯅꯨꯕꯤꯁꯦ ꯕꯨꯠ ꯂꯩꯕꯅꯦꯅ? ꯁꯤꯔꯝꯃꯣꯏꯗ꯭ꯔꯣ ꯌꯦꯡꯉꯨꯅꯦ ꯁꯤꯕꯣ꯫ ꯍꯩꯁ!" ꯑꯁꯨꯝꯅ ꯍꯨꯔꯥꯟꯕ ꯑꯅꯤꯗꯣ ꯁꯣꯔ ꯊꯕꯦꯠ ꯊꯕꯦꯠ ꯍꯣꯟꯗꯨꯅ ꯂꯩꯔꯤꯉꯩ, ꯂꯝꯕꯤꯗꯨꯗ ꯐꯤꯉꯧ ꯁꯦꯠꯄꯤ ꯑꯃ ꯆꯩꯁꯨ ꯑꯃ ꯄꯥꯏꯔꯒ ꯀꯣꯛ ꯀꯣꯛ ꯂꯥꯛꯈꯤ꯫ ꯍꯨꯔꯥꯟꯕ ꯑꯅꯤꯗꯨꯅ, "ꯑꯦ ꯚꯥꯏ, ꯉꯁꯥꯏꯒꯤ ꯐꯤꯉꯧ ꯁꯦꯠꯄꯤ ꯍꯩꯅꯧꯗ ꯇꯣꯡꯉꯒ ꯂꯩꯍꯧꯕꯤꯗꯣ ꯑꯃꯨꯛ ꯂꯥꯛꯑꯦꯅꯦ꯫ ꯑꯁ, ꯁꯤꯗꯤ ꯀꯃꯥꯏꯅ ꯇꯧꯅꯤ? ꯚꯥꯏ, ꯉꯥꯏꯈꯣ꯫ ꯑꯁꯤꯒꯤ ꯍꯅꯨꯕꯤꯁꯤꯅ ꯆꯠꯂꯤꯁꯦ ꯀꯗꯥꯏꯗ ꯑꯣꯏꯔꯖꯥꯠꯅꯣꯗꯣ ꯑꯝꯇ ꯂꯨꯝꯃꯒ ꯂꯣꯟꯅ ꯌꯦꯡꯁꯤꯁꯦ꯫ ꯁꯦ, ꯃꯣꯡꯁꯣꯡꯁꯤꯗ ꯂꯨꯝꯃꯒꯅꯦ ꯌꯦꯡꯁꯤ ꯂꯥꯛꯑꯣ꯫" ꯑꯁꯨꯝꯅ ꯍꯥꯏꯅꯗꯨꯅ ꯍꯨꯔꯥꯟꯕ ꯑꯅꯤ ꯑꯗꯨ ꯂꯝꯕꯤꯒꯤ ꯃꯇꯥꯏ ꯑꯃꯗ ꯂꯩꯕ ꯃꯣꯡꯁꯣꯡ ꯑꯃꯗ ꯂꯨꯝꯗꯨꯅ ꯂꯩꯈꯤ꯫ ꯃꯇꯝ ꯑꯁꯤꯗ ꯐꯤꯉꯧ ꯁꯦꯠꯄꯤ ꯍꯅꯨꯕꯤ ꯑꯗꯨ ꯑꯁꯨꯝ ꯑꯁꯨꯝ ꯂꯥꯛꯄꯅ ꯍꯨꯔꯥꯟꯕ ꯑꯅꯤ ꯑꯗꯨꯅ ꯂꯨꯝꯂꯤꯕ ꯃꯐꯝ ꯑꯗꯨ ꯌꯧꯁꯤꯜꯂꯛꯂꯦ꯫ ꯃꯇꯝ ꯑꯁꯤꯗ ꯍꯅꯨꯕꯤ ꯑꯗꯨ ꯆꯞ ꯂꯦꯞꯄꯒ ꯂꯝꯕꯤ ꯃꯌꯥꯏ ꯑꯗꯨꯗ ꯐꯝꯊꯈ꯭ꯔꯦ, ꯑꯗꯨꯒ ꯀꯔꯤꯅꯣꯃ ꯇꯧꯕꯗꯧꯅ ꯇꯧꯈꯤ꯫ ꯍꯨꯔꯥꯟꯕ ꯑꯅꯤꯗꯨꯁꯨ ꯀꯔꯤꯅꯣ ꯃꯥꯅ ꯇꯧꯔꯤꯁꯤꯕꯣ ꯍꯥꯏꯗꯨꯅ ꯃꯃꯤꯠ ꯃꯅꯥ ꯆꯣꯡꯊꯣꯛꯄ ꯃꯈꯩ ꯃꯨꯟꯅ ꯌꯦꯡꯗꯨꯅ ꯂꯩꯈꯤ꯫ ꯑꯁꯨꯝꯅ ꯇꯧꯔꯤꯉꯩ ꯍꯅꯨꯕꯤ ꯑꯗꯨ ꯐꯝꯂꯝꯕꯗꯒꯤ ꯑꯃꯨꯛ ꯍꯧꯒꯠꯂꯛꯂꯦ, ꯑꯗꯨꯒ ꯇꯞꯅ ꯇꯞꯅ ꯆꯠꯄ ꯍꯧꯔꯛꯏ꯫ ꯑꯗꯨꯒ ꯀꯟꯅ ꯆꯦꯟꯈ꯭ꯔꯦ꯫ ꯍꯨꯔꯥꯟꯕ ꯑꯅꯤꯗꯨꯅ, "ꯑꯦ, ꯀꯩꯅꯣꯅꯦ, ꯑꯁꯤꯗꯤ ꯍꯅꯨꯕꯤꯗꯨ ꯅꯠꯇ ꯃꯥꯜꯂꯦꯅꯦ, ꯇꯥꯟꯅꯧ!" ꯑꯁꯨꯝꯅ ꯍꯨꯔꯥꯟꯕ ꯑꯅꯤ ꯑꯗꯨꯅ ꯀꯟꯅ ꯇꯥꯟꯅꯈꯤ꯫ ꯃꯈꯣꯏ ꯃꯇꯦꯛ ꯈꯔ ꯇꯥꯟꯅꯔꯛꯏꯕꯅꯤ ꯍꯥꯏꯗꯨꯅ ꯇꯥꯟꯅꯔꯨꯕꯗ, ꯍꯅꯨꯕꯤ ꯑꯗꯨ ꯂꯝꯕꯤ ꯑꯗꯨꯒꯤ ꯃꯇꯥꯏ ꯑꯃꯗ ꯂꯩꯕ ꯋꯥꯔꯛ ꯑꯃꯗ ꯈꯪꯍꯧꯗꯅ ꯄꯥꯏꯁꯤꯟꯈ꯭ꯔꯦ꯫ ꯑꯗꯨꯒ ꯃꯐꯝ ꯈꯪꯗꯅ ꯃꯥꯡꯈ꯭ꯔꯦ꯫ ꯍꯨꯔꯥꯟꯕ ꯑꯅꯤ ꯑꯗꯨꯅ, "ꯑꯦ, ꯍꯧꯖꯤꯛꯇ ꯁ꯭ꯋꯥꯏꯁꯤꯗ ꯆꯪꯁꯤꯟꯈꯤꯗꯥꯏꯅꯦ? ꯀꯩꯅꯣꯅꯦ ꯃꯗꯨꯕꯣ? ꯚꯥꯏ, ꯆꯠꯂꯨꯔꯁꯤ꯫ ꯚꯨꯠ ꯁꯣꯏꯗꯅ ꯑꯣꯏꯔꯝꯒꯅꯤ ꯍꯧꯖꯤꯛꯀꯤꯗꯣ꯫ ꯑꯩꯗꯤ ꯌꯥꯝ ꯀꯤꯔꯦꯀꯣ꯫" ꯑꯁꯨꯝꯅ ꯍꯥꯏꯅꯗꯨꯅ ꯃꯈꯣꯏ ꯋꯥꯔꯛ ꯑꯗꯣꯝꯗꯒꯤ ꯄꯔꯞ ꯄꯔꯞ ꯊꯣꯔꯛꯄꯗ ꯃꯈꯣꯏꯒꯤ ꯇꯨꯡꯂꯣꯝꯗ ꯃꯤ ꯑꯃ ꯂꯩꯕꯒꯨꯝ ꯇꯧꯈꯤ꯫ ꯃꯈꯣꯏ ꯑꯅꯤꯅ ꯐꯠ ꯂꯥꯎꯅ ꯂꯩꯊꯣꯔꯛꯄꯗ ꯉꯁꯥꯏ ꯃꯈꯣꯏꯅ ꯎꯈꯤꯕ ꯆꯦꯡ ꯈꯩꯕ ꯍꯅꯨꯕꯤ ꯑꯃꯗꯤ ꯍꯩꯅꯧꯗ ꯇꯣꯡꯕ ꯅꯨꯄꯤ ꯑꯃꯁꯨꯡ ꯂꯝꯕꯤꯗ ꯂꯥꯛꯄ ꯍꯅꯨꯕꯤ ꯃꯈꯣꯏ ꯑꯍꯨꯝ ꯑꯗꯨ ꯄꯔꯦꯡ ꯄꯔꯦꯡ ꯄꯥꯏꯔꯒ ꯂꯩꯔꯝꯈꯤ꯫ ꯃꯗꯨ ꯎꯕꯗ ꯍꯨꯔꯥꯟꯕ ꯑꯅꯤ ꯑꯗꯣ "ꯍꯣꯏꯕ!" ꯍꯥꯏꯅ ꯀꯟꯅ ꯂꯥꯎꯔꯒ ꯆꯦꯟꯅꯔꯛꯏ꯫ ꯃꯁꯤꯗꯒꯤ ꯍꯟꯗꯛꯇꯤ ꯃꯈꯣꯏ ꯑꯅꯤꯃꯛ ꯌꯨꯝ ꯌꯧꯅꯕ ꯆꯦꯟꯅꯔꯛꯏ꯫ ꯍꯨꯔꯥꯟꯕ ꯑꯃꯒꯤ ꯃꯌꯨꯝ ꯌꯧꯗꯨꯅ ꯃꯈꯣꯏ ꯄꯨꯂꯞ ꯂꯩꯃꯤꯟꯅꯔꯦ, ꯑꯗꯨꯒ ꯋꯥꯔꯤ ꯇꯥꯟꯅꯔꯤ꯫ "ꯚꯥꯏ, ꯑꯩ ꯑꯃꯨꯛ ꯍꯟꯅ ꯍꯨꯔꯥꯟꯕ ꯆꯠꯂꯔꯣꯏꯀꯣ꯫ ꯑꯁ, ꯍꯧꯕꯤꯔꯅꯨ, ꯃꯁꯤ ꯁꯤꯐꯝ ꯅꯥꯐꯝ ꯈꯪꯗꯕ ꯊꯕꯛꯅꯤꯗ ꯃꯁꯦ꯫" "ꯑꯁ ꯚꯥꯏ, ꯅꯪ ꯁꯤꯗꯤ ꯀꯤꯒꯟꯈ꯭ꯔꯦꯍꯦ꯫ ꯄ꯭ꯂꯥꯟ ꯑꯃ ꯇꯧꯗꯨꯅ ꯍꯅꯨꯕꯤ ꯑꯗꯨꯒꯤ ꯁꯅꯥ ꯂꯨꯄꯥ ꯂꯟ ꯊꯨꯝ ꯃꯌꯥꯝ ꯑꯗꯣ ꯂꯧꯒꯗꯕꯅꯤꯅꯦ, ꯍꯨꯔꯥꯟꯒꯗꯕꯅꯤꯅꯦ ꯅꯪꯕꯣ꯫ ꯈꯜꯂꯨꯅꯦ ꯅꯪꯁꯨ ꯅꯀꯣꯛꯇꯣ꯫ ꯃꯇꯧ ꯀꯔꯝꯅ ꯚꯨꯠꯅ ꯁꯣꯛꯂꯣꯏꯗꯕ, ꯍꯅꯨꯕꯤꯗꯨꯅꯁꯨ ꯈꯪꯂꯣꯏꯗꯕ ꯃꯑꯣꯡꯗ ꯃꯥꯒꯤ ꯂꯟ ꯊꯨꯝ ꯑꯗꯣ ꯍꯨꯔꯥꯟꯁꯤꯒꯦ ꯍꯥꯏꯕꯗꯣ ꯑꯃꯨꯛꯇꯪ ꯈꯜꯂꯨꯅꯦ꯫" ꯑꯁꯨꯝꯅ ꯃꯈꯣꯏ ꯑꯅꯤ ꯃꯇꯧ ꯀꯔꯝꯅ ꯍꯅꯨꯕꯤꯗꯨꯒꯤ ꯁꯅꯥ ꯂꯨꯄꯥ ꯃꯌꯥꯝ ꯑꯗꯨ ꯍꯨꯔꯥꯟꯁꯤꯒꯦ ꯍꯥꯏꯅ ꯈꯟꯗꯨꯅ ꯂꯩꯈꯤ꯫ ꯃꯇꯝ ꯑꯁꯤꯗ ꯍꯨꯔꯥꯟꯕ ꯑꯃꯅ ꯈꯟꯕ ꯌꯥꯕ ꯈꯜꯂꯕ ꯃꯇꯨꯡ ꯍꯥꯏꯔꯛꯏ, "ꯁꯨꯃꯥꯏꯅ ꯇꯧꯔꯁꯤ ꯚꯥꯏ, ꯑꯌꯨꯛ ꯅꯨꯡꯊꯤꯟꯗ ꯑꯣꯏꯅ ꯍꯨꯔꯥꯟꯕꯁꯦ ꯆꯪꯉꯁꯤ꯫ ꯍꯅꯨꯕꯤꯗꯨꯒꯤ ꯃꯇꯦꯡ ꯄꯥꯡꯕ ꯁꯥꯖꯤꯟꯅꯔꯒꯅꯦ, ꯃꯥꯅ ꯂꯩꯇꯕ ꯇꯟꯖꯥ ꯌꯦꯡꯉꯒ ꯍꯨꯔꯥꯜꯂꯁꯤ꯫ ꯑꯗꯨꯒꯤꯁꯨ ꯃꯊꯛꯇ ꯃꯥꯒꯤ ꯃꯃꯜ ꯌꯥꯝꯂꯕ ꯁꯅꯥ ꯂꯨꯄꯥ ꯃꯌꯥꯝ ꯑꯗꯣ ꯀꯔꯥꯏ ꯀꯔꯥꯏꯗ ꯊꯝꯃꯤ ꯍꯥꯏꯕꯗꯨꯁꯨ ꯂꯣꯏꯅꯃꯛ ꯈꯪꯗꯣꯛꯄ ꯌꯥꯔꯅꯤꯗꯅ꯫ ꯑꯗꯨꯗꯤ ꯑꯩꯈꯣꯏꯅ ꯃꯗꯨ ꯈꯪꯗꯣꯛꯂꯕꯗꯤ ꯍꯨꯔꯥꯟꯕꯗꯁꯨ ꯂꯥꯏꯔꯦꯗꯅ꯫" "ꯑꯦ, ꯌꯥꯏꯅꯦ ꯚꯥꯏ, ꯅꯪ ꯋꯥꯈꯜꯗꯣ ꯌꯥꯝ ꯐꯖꯩ꯫ ꯑꯗꯨꯃꯥꯏꯅ ꯇꯧꯔꯁꯤꯕꯣ꯫" ꯑꯁꯨꯝꯅ ꯍꯨꯔꯥꯟꯕ ꯑꯅꯤ ꯑꯗꯨꯅ ꯍꯅꯨꯕꯤ ꯑꯗꯨꯒꯤ ꯌꯨꯝꯗ ꯆꯪꯗꯨꯅ ꯃꯇꯦꯡ ꯄꯥꯡꯁꯤꯟꯅꯔꯒ ꯄꯣꯠ ꯍꯨꯔꯥꯟꯁꯤ ꯍꯥꯏꯅ ꯌꯥꯅꯔꯦ꯫ ꯃꯁꯤꯒꯤ ꯃꯇꯨꯡ ꯃꯇꯝ ꯈꯔ ꯂꯩꯔꯒ ꯍꯨꯔꯥꯟꯕ ꯑꯅꯤ ꯑꯗꯨ ꯍꯅꯨꯕꯤ ꯑꯗꯨꯒꯤ ꯃꯌꯨꯝꯗ ꯑꯌꯨꯛ ꯑꯃ ꯂꯥꯛꯈꯤ꯫ ꯃꯇꯝ ꯑꯁꯤꯗ ꯍꯅꯨꯕꯤ ꯑꯗꯨ ꯁꯨꯃꯥꯡꯗ ꯆꯦꯡ ꯈꯩꯔꯒ ꯂꯩꯔꯝꯈꯤ꯫ ꯃꯁꯤꯗ ꯍꯨꯔꯥꯟꯕ ꯑꯃꯅ, "ꯑꯦ ꯚꯥꯏ, ꯅꯍꯥꯟꯒꯤ ꯕꯨꯠꯇꯨ ꯅꯠꯇ꯭ꯔꯣ ꯑꯁꯤꯗ ꯆꯦꯡ ꯈꯩꯔꯤꯁꯦ?" "ꯑꯁ, ꯑꯣꯏꯔꯝꯃꯣꯏꯍꯦ, ꯅꯪ ꯁꯤꯗꯤꯕ꯫ ꯑꯩ ꯍꯪꯒꯦ꯫ ꯗ꯭ꯔꯦꯁꯇꯤ ꯃꯥꯟꯅꯩꯍꯦꯕꯣ꯫ ꯑꯩ ꯍꯪꯒꯦꯀꯣ꯫ ꯑꯕꯣꯛ, ꯑꯕꯣꯛ, ꯆꯦꯡ ꯈꯩꯔꯤꯔꯣ ꯑꯕꯣꯛꯄꯣ?" ꯑꯁꯨꯝꯅ ꯀꯧꯕꯗꯨꯗ ꯍꯅꯨꯕꯤ ꯂꯩꯍꯥꯎ ꯑꯗꯨ, "ꯍꯥ, ꯀꯅꯥꯅꯣꯅꯦ?" ꯍꯥꯏꯗꯨꯅ ꯂꯩꯊꯣꯔꯛꯂꯦ꯫ ꯑꯗꯨꯒ ꯍꯥꯏꯔꯛꯏ, "ꯏꯕꯨꯡꯉꯣ, ꯅꯣꯏꯅꯤꯗꯤ ꯀꯅꯥ ꯀꯅꯥꯅꯣꯅꯦ?" "ꯑꯕꯣꯛ, ꯑꯩꯒꯤ ꯃꯤꯡ ꯅꯟꯗꯣ ꯀꯧꯋꯦ, ꯃꯥꯒꯤꯅ ꯁꯨꯗꯦꯁ꯫ ꯑꯩꯈꯣꯏ ꯑꯅꯤ ꯑꯔꯥꯞꯄ ꯃꯐꯝ ꯑꯃꯗꯒꯤ ꯂꯥꯛꯄꯅꯦ꯫ ꯑꯕꯣꯛꯀꯤꯁꯤꯗ ꯃꯇꯝ ꯈꯤꯇ ꯂꯩꯖꯒꯦꯅ ꯂꯥꯛꯄꯅꯦ꯫ ꯂꯩꯖꯒꯦꯀꯣ ꯑꯕꯣꯛ, ꯑꯩꯈꯣꯏꯅ ꯂꯩꯕꯒꯤ ꯁꯦꯟꯗꯣ ꯄꯤꯖꯒꯦ ꯑꯩꯈꯣꯏ꯫" ꯃꯁꯤꯗ ꯍꯅꯨꯕꯤ ꯂꯩꯍꯥꯎꯅ, "ꯑꯦ, ꯑꯩꯒꯤꯗꯤ ꯏꯊꯟꯇ ꯂꯩꯕꯅꯤꯅꯦ꯫ ꯅꯣꯏꯅ ꯂꯩꯒꯦ ꯍꯥꯏꯗꯣ ꯂꯩꯌꯨ ꯂꯩꯌꯨ, ꯀꯩꯁꯨ ꯀꯥꯏꯗꯦꯗ꯫ ꯑꯗꯣ ꯅꯕꯥꯅꯤꯗꯤ ꯀꯩ ꯂꯝꯗꯒꯤꯅꯣ?" ꯅꯟꯗꯣꯅ ꯍꯅꯨꯕꯤ ꯑꯗꯨꯅ ꯍꯪꯂꯤꯕ ꯋꯥ ꯑꯗꯨꯒꯤ ꯑꯣꯟꯅ ꯇꯩꯅꯅ ꯈꯨꯝꯂꯛꯏ, "ꯑꯕꯣꯛ, ꯑꯩꯈꯣꯏꯅ ꯂꯩꯒꯗꯧꯔꯤꯕ ꯀꯥ ꯑꯁꯤꯕꯨ ꯀꯔꯣꯝꯗꯅꯣꯅꯦ ꯑꯕꯣꯛ?" ꯍꯅꯨꯕꯤꯗꯨꯅ, "ꯑꯣ, ꯂꯥꯛꯑꯣ ꯂꯥꯛꯑꯣ, ꯇꯥꯛꯂꯒꯦ꯫" ꯑꯁꯨꯝꯅ ꯍꯅꯨꯕꯤꯗꯨꯅ ꯅꯟꯗꯣ ꯑꯃꯗꯤ ꯁꯨꯗꯦꯁꯄꯨ ꯌꯨꯝ ꯃꯅꯨꯡꯗ ꯄꯨꯁꯤꯜꯂꯛꯈꯤ꯫ ꯌꯨꯝ ꯃꯅꯨꯡ ꯑꯗꯨꯗ ꯐꯖ ꯐꯖꯕ ꯂꯩꯇꯦꯡ ꯀꯌꯥ ꯑꯃ ꯂꯩꯔꯝꯈꯤ꯫ ꯍꯥꯏꯔꯤꯕ ꯄꯣꯠꯁꯤꯡ ꯑꯗꯨ ꯃꯃꯜꯁꯨ ꯌꯥꯝꯅ ꯇꯥꯡꯕ ꯉꯥꯛꯇ ꯑꯣꯏꯔꯝꯃꯤ꯫ ꯍꯨꯔꯥꯟꯕ ꯑꯅꯤ ꯑꯗꯨ ꯌꯨꯝ ꯃꯅꯨꯡꯒꯤ ꯂꯩꯇꯦꯡ ꯃꯌꯥꯝꯗꯨ ꯎꯕꯗ ꯍꯔꯥꯎꯕꯅ ꯂꯣꯏꯔꯦ꯫ ꯑꯁꯨꯝꯅ ꯍꯅꯨꯕꯤꯗꯨꯅ ꯍꯨꯔꯥꯟꯕ ꯑꯅꯤ ꯑꯗꯨ ꯌꯨꯝ ꯑꯗꯨꯒꯤ ꯈ꯭ꯋꯥꯏ ꯃꯊꯛ ꯊꯪꯕ ꯗꯣꯂꯥꯟ ꯑꯗꯨꯗ ꯄꯨꯈꯠꯂꯝꯃꯤ, ꯑꯗꯨꯒ ꯀꯥ ꯑꯃ ꯇꯥꯛꯂꯝꯃꯤ꯫ ꯍꯥꯏꯔꯤꯕ ꯀꯥ ꯑꯗꯨ ꯃꯤ ꯂꯩꯅꯔꯝꯕꯗꯧꯅ ꯌꯥꯝꯅ ꯇꯔꯨ ꯇꯅꯥꯟꯅ ꯂꯩꯔꯝꯃꯤ꯫ ꯍꯅꯨꯕꯤ ꯂꯩꯍꯥꯎꯅ ꯀꯥ ꯑꯗꯨ ꯇꯛꯂꯝꯂꯒ ꯃꯥꯗꯤ ꯆꯠꯈ꯭ꯔꯦ꯫ ꯍꯨꯔꯥꯟꯕ ꯑꯅꯤ ꯑꯗꯨꯁꯨ ꯀꯥ ꯑꯗꯨꯒꯤ ꯃꯅꯨꯡꯗ ꯊꯥꯔꯤꯕ ꯐꯃꯨꯡ ꯑꯗꯨꯗ ꯂꯣꯡꯅ ꯍꯤꯞꯄꯒ ꯋꯥ ꯇꯥꯟꯅꯔꯛꯏ꯫ "ꯚꯥꯏ ꯁꯨꯗꯦꯁ, ꯉꯁꯥꯏꯒꯤ ꯂꯩꯇꯦꯡ ꯃꯌꯥꯝꯗꯨꯗꯤ, ꯑꯁ, ꯃꯗꯨ ꯂꯣꯏꯅ ꯍꯨꯔꯥꯜꯂꯒ ꯌꯣꯜꯂꯗꯤ, ꯑꯁ, ꯁꯦꯟꯗꯤ ꯐꯅꯌꯥꯝ ꯁꯤꯠꯀꯅꯤꯍꯦ꯫" "ꯚꯥꯏ ꯅꯟꯗꯣ, ꯉꯥꯏꯈꯣ, ꯉꯥꯏꯈꯣ, ꯃꯥꯒꯤ ꯁꯅꯥ ꯂꯨꯄꯥ ꯃꯌꯥꯝ ꯑꯗꯣ ꯑꯗꯨ ꯍꯥꯟꯅ ꯊꯝꯐꯝ ꯈꯪꯈꯤꯁꯤꯅꯦꯕꯣ꯫" ꯑꯁꯨꯝꯅ ꯍꯥꯏꯅꯗꯨꯅ ꯍꯨꯔꯥꯟꯕ ꯑꯅꯤ ꯑꯗꯨ ꯅꯨꯃꯤꯠ ꯇꯥꯕ ꯉꯥꯏꯔꯦ꯫ ꯃꯁꯤꯗꯒꯤ ꯃꯇꯝꯗꯨ ꯇꯞꯅ ꯇꯞꯅ ꯍꯧꯖꯤꯟꯈꯤꯕꯅ ꯅꯨꯃꯤꯠ ꯇꯥꯔꯦ꯫ ꯍꯅꯨꯕꯤ ꯑꯗꯨꯒ ꯄꯨꯟꯅ ꯆꯥꯕ ꯊꯛꯄ ꯂꯣꯏꯔꯗꯨꯅ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯑꯁꯨꯝꯅ ꯍꯧꯖꯤꯟꯈꯤꯕꯅ ꯑꯍꯤꯡꯒꯤ ꯃꯇꯝ ꯑꯣꯏꯔꯛꯂꯦ꯫ ꯃꯇꯝ ꯑꯁꯤꯗ ꯍꯨꯔꯥꯟꯕ ꯑꯅꯤꯗꯨ ꯃꯈꯣꯏꯅ ꯂꯩꯔꯤꯕ ꯀꯥ ꯑꯗꯨꯗꯒꯤ ꯇꯞꯅ ꯇꯞꯅ ꯊꯣꯔꯛꯏ꯫ ꯑꯁꯨꯝꯅ ꯃꯈꯣꯏꯅ ꯃꯊꯛꯇꯒꯤ ꯀꯨꯝꯊꯔꯛꯄꯗ ꯌꯥꯝꯅ ꯉꯛꯄ ꯊꯧꯗꯣꯛ ꯀꯌꯥ ꯊꯦꯡꯅꯕ ꯍꯧꯔꯛꯂꯦ꯫ ꯃꯈꯣꯏꯅ ꯂꯩꯔꯤꯕ ꯌꯨꯝ ꯃꯅꯨꯡ ꯑꯁꯤ ꯆꯍꯤ ꯀꯌꯥ ꯀꯌꯥꯒꯤ ꯃꯃꯥꯡꯗꯒꯤ ꯃꯤ ꯂꯩꯅꯈꯤꯗ꯭ꯔꯕ ꯌꯨꯝꯒꯨꯝ ꯌꯥꯝꯅ ꯃꯣꯠꯁꯤꯜꯂꯝꯃꯤ꯫ ꯌꯨꯝ ꯑꯗꯨꯒꯤ ꯐꯖ ꯐꯖꯕ ꯂꯩꯇꯦꯡꯁꯤꯡ ꯑꯗꯨꯁꯨ ꯑꯃꯠꯇ ꯂꯩꯔꯝꯗ꯭ꯔꯦ꯫ ꯃꯤꯔꯥꯡꯒꯤ ꯃꯤꯔꯥꯡ ꯉꯥꯛꯇ ꯉꯥꯏꯔꯝꯃꯤ꯫ ꯎꯐꯨꯜꯁꯨ ꯕ꯭ꯔꯪ ꯕ꯭ꯔꯪ ꯍꯧꯔꯦ, ꯑꯗꯨꯒ ꯂꯩꯔꯤꯕ ꯁꯣꯐꯥ, ꯆꯧꯀ꯭ꯔꯤ, ꯇꯦꯕꯜꯅꯆꯤꯡꯕ ꯄꯣꯠ ꯈꯨꯗꯤꯡꯃꯛ ꯑꯃꯒ ꯑꯃꯒ ꯂꯣꯟꯁꯤꯟꯅꯗꯨꯅ ꯂꯩꯔꯤ꯫ ꯍꯨꯔꯥꯟꯕ ꯑꯅꯤꯗꯨ ꯇꯧꯔꯝꯂꯤꯕ ꯃꯇꯧ ꯑꯁꯤꯗ ꯄꯨꯡꯉꯛ ꯉꯛꯄ ꯍꯥꯏꯕꯗꯨ ꯑꯣꯏꯔꯦ꯫ "ꯚꯥꯏ ꯅꯟꯗꯣ, ꯀꯩꯅꯣ ꯉꯁꯥꯏ ꯑꯩꯈꯣꯏꯅ ꯆꯪꯉꯛꯄꯗꯗꯤ ꯌꯨꯝꯁꯤꯗ ꯑꯇꯥꯡ ꯑꯇꯥꯡꯕ ꯂꯩꯇꯦꯡ ꯃꯌꯥꯝ ꯑꯃ ꯂꯩꯍꯧꯗꯥꯏꯅꯦ? ꯑꯗꯨꯒ ꯀꯩꯅꯣ ꯍꯧꯖꯤꯛꯁꯤꯗꯅ ꯎꯐꯨꯜꯂꯣ ꯋꯥꯏꯐꯨꯜꯂꯣ ꯀꯩꯅꯣ ꯇꯧꯔꯤꯁꯤꯕꯣ?" "ꯑꯁ ꯚꯥꯏ ꯁꯨꯗꯦꯁ, ꯑꯩꯁꯨ ꯈꯪꯗꯦꯃꯤ꯫ ꯏꯕꯥꯅꯤ ꯌꯨꯝꯁꯤꯗ ꯀꯨꯏꯅ ꯂꯩꯔꯒꯨꯝꯁꯤꯗ꯫ ꯃꯁꯤꯒꯤ ꯍꯅꯨꯕꯤꯁꯤ ꯚꯨꯠꯂ ꯀꯩꯅꯣ ꯈꯪꯗꯦ꯫ ꯅꯠꯇ꯭ꯔꯒ ꯃꯁꯤꯕꯨ ꯃꯦꯖꯤꯛꯀꯨꯝꯕ ꯍꯩꯕ ꯖꯥꯠꯂꯣ? ꯑꯁ, ꯑꯩ ꯈꯪꯗ꯭ꯔꯦꯗ꯫ ꯀꯥꯟꯅꯗꯦ, ꯏꯕꯥꯅꯤꯅꯦ ꯌꯨꯝꯁꯦ ꯊꯥꯗꯣꯛꯂꯒ ꯌꯥꯝꯅ ꯊꯨꯅ ꯆꯠꯅꯕ ꯇꯧꯁꯤꯀꯣ꯫" ꯑꯁꯨꯝꯅ ꯍꯥꯏꯅꯗꯨꯅ ꯍꯨꯔꯥꯟꯕ ꯑꯅꯤ ꯑꯗꯨ ꯌꯨꯝ ꯑꯗꯨꯒꯤ ꯊꯣꯡꯂꯣꯝꯗ ꯆꯠꯀꯦ ꯇꯧꯔꯤꯉꯩ, ꯍꯨꯔꯥꯟꯕ ꯑꯅꯤ ꯑꯗꯨꯅ ꯂꯩꯔꯝꯕ ꯗꯂꯥꯟ ꯑꯗꯨꯗꯒꯤ ꯍꯅꯨꯕꯤ ꯑꯗꯨ ꯇꯞꯅ ꯇꯞꯅ ꯀꯨꯝꯊꯔꯛꯈꯤ꯫ ꯃꯗꯨ ꯎꯕꯗ ꯍꯨꯔꯥꯟꯕ ꯑꯅꯤ ꯑꯗꯨ ꯄꯥꯈꯠꯇꯨꯅ ꯃꯈꯣꯏꯒꯤ ꯃꯅꯥꯛꯇ ꯂꯩꯔꯤꯕ ꯁꯣꯐꯥ ꯁꯦꯒꯥꯏꯕ ꯑꯃꯒꯤ ꯃꯔꯨꯝꯗ ꯆꯦꯟꯁꯤꯟꯗꯨꯅ ꯂꯨꯝꯗꯨꯅ ꯂꯩꯔꯦ꯫ ꯑꯗꯨꯒ ꯍꯅꯨꯕꯤ ꯑꯗꯨꯅ ꯀꯔꯤ ꯇꯧꯔꯛꯈꯤꯗꯧꯔꯤꯕ ꯖꯥꯠꯅꯣ ꯍꯥꯏꯗꯨꯅ ꯈꯟꯗꯨꯅ ꯇꯨꯃꯤꯟꯅ ꯂꯩꯈꯤ꯫ ꯃꯇꯝ ꯑꯁꯤꯗ ꯍꯅꯨꯕꯤ ꯑꯗꯨꯅ ꯈꯥꯎ ꯑꯃꯗꯒꯤ ꯂꯪꯇ꯭ꯔꯤꯛ ꯂꯪꯕ ꯄꯣꯠ ꯈꯔ ꯃꯅꯥꯛ ꯑꯗꯨꯋꯥꯏꯗ ꯂꯩꯔꯤꯕ ꯎꯄꯨ ꯑꯃꯗ ꯍꯥꯞꯆꯤꯟꯈꯤ꯫ ꯃꯁꯤꯗꯒꯤ ꯍꯅꯨꯕꯤ ꯑꯗꯨ ꯃꯥꯒꯤ ꯀꯥꯗ ꯆꯪꯈ꯭ꯔꯦ꯫ ꯍꯨꯔꯥꯟꯕ ꯑꯅꯤꯗꯨ ꯌꯥꯝꯅ ꯀꯤꯕꯅ ꯂꯣꯏꯔꯦ꯫ ꯍꯨꯔꯥꯟꯕ ꯑꯃꯅ ꯍꯥꯏꯔꯛꯏ, ꯚꯥꯏ ꯁꯨꯗꯦꯁ, ꯍꯧꯖꯤꯛꯀꯤ ꯍꯅꯨꯕꯤꯗꯨꯅ ꯍꯥꯞꯆꯤꯟꯈꯤꯕꯗꯨꯕꯨ ꯀꯔꯤ ꯑꯣꯏꯔꯖꯥꯠꯅꯣ? ꯂꯪꯇ꯭ꯔꯤꯛꯀ ꯂꯪꯉꯤꯅꯦ꯫ ꯑꯁ ꯚꯥꯏ ꯅꯟꯗꯣ, ꯅꯪ ꯑꯗꯨꯒ ꯂꯥꯏꯔꯤꯗ, ꯍꯅꯨꯕꯤꯁꯤꯅ ꯀꯃꯥꯏꯅ ꯃꯊꯛꯇꯒꯤ ꯀꯨꯝꯊꯔꯛꯏꯅꯣꯕ? ꯑꯁ, ꯃꯥꯗꯤ ꯉꯁꯥꯏ ꯃꯈꯥꯗ ꯂꯩꯍꯧꯕꯅꯦꯃꯤ꯫ ꯑꯁ ꯚꯥꯏ, ꯌꯨꯝꯁꯤꯗꯒꯤ ꯌꯥꯝꯅ ꯊꯨꯅ ꯆꯠꯍꯧꯔꯁꯤ, ꯅꯠꯇ꯭ꯔꯗꯤ ꯏꯕꯥꯅꯤ ꯁꯣꯏꯗꯅ ꯁꯤꯕ ꯇꯥꯔꯦꯁꯦ꯫ ꯉꯁꯥꯏ ꯃꯥꯅ ꯍꯥꯞꯆꯤꯟꯈꯤꯕꯗꯨꯗꯤ ꯁꯅꯥꯔꯥ ꯗꯥꯏꯃꯟꯂꯥ ꯑꯃꯗꯤ ꯑꯣꯏꯔꯝꯗꯧ ꯃꯥꯜꯂꯦ꯫ ꯉꯥꯏꯈꯣ, ꯉꯥꯏꯍꯥꯛ ꯂꯩꯔꯒꯅꯦ ꯌꯦꯡꯁꯤ, ꯍꯅꯨꯕꯤꯁꯤ ꯇꯨꯝꯈꯤꯁꯅꯨ꯫ ꯑꯁꯨꯝꯅ ꯍꯨꯔꯥꯟꯕ ꯑꯅꯤ ꯑꯗꯨꯅ ꯉꯥꯏꯍꯥꯛ ꯂꯩꯔꯒ ꯍꯅꯨꯕꯤ ꯑꯗꯨꯅ ꯑꯔꯪꯕ ꯄꯣꯠ ꯈꯔ ꯍꯥꯞꯆꯤꯟꯈꯤꯕ ꯎꯄꯨ ꯑꯗꯨꯒꯤ ꯃꯅꯥꯛꯇ ꯆꯪꯉꯛꯂꯦ꯫ ꯑꯗꯨꯒ ꯍꯅꯨꯕꯤ ꯑꯗꯨꯕꯨ ꯇꯨꯝꯈ꯭ꯔꯕ ꯖꯥꯠꯂꯥ ꯍꯥꯏꯗꯨꯅ ꯀꯤꯔꯨꯛ ꯀꯤꯔꯨꯛ ꯌꯦꯡꯂꯒ ꯎꯄꯨ ꯑꯗꯨ ꯃꯈꯣꯏꯅ ꯄꯨꯔꯛꯄ ꯁ꯭ꯀ꯭ꯔꯨ ꯗ꯭ꯔꯥꯏꯚꯔ ꯑꯃꯅ ꯐꯛꯀꯥꯏꯔꯝꯃꯤ꯫ ꯃꯇꯝ ꯑꯁꯤꯗ ꯎꯄꯨ ꯑꯗꯨꯒꯤ ꯃꯅꯨꯡꯗ ꯑꯔꯪꯕ ꯄꯣꯠꯀꯤ ꯃꯍꯨꯠꯇ ꯅꯟꯗꯣ ꯑꯃꯗꯤ ꯁꯨꯗꯦꯁ ꯃꯈꯣꯏ ꯑꯅꯤꯒꯤ ꯃꯀꯣꯛ ꯑꯣꯏꯅ ꯏꯅ ꯇꯞ ꯇꯞ ꯇꯥꯔꯒ ꯂꯩꯔꯝꯈꯤ꯫ ꯃꯗꯨ ꯎꯕꯗ ꯃꯈꯣꯏ ꯑꯅꯤꯗꯨ "ꯏꯃꯥ!" ꯍꯥꯏꯅ ꯂꯥꯎꯔꯒ ꯌꯨꯝ ꯑꯗꯨꯗꯒꯤ ꯊꯣꯛꯈꯤꯅꯕ ꯌꯨꯝ ꯑꯗꯨꯒꯤ ꯊꯣꯡꯂꯣꯝꯗ ꯆꯦꯜꯂꯛꯏ꯫ ꯅꯟꯗꯣ ꯑꯃꯗꯤ ꯁꯨꯗꯦꯁ ꯊꯣꯡ ꯑꯗꯨ ꯄꯔꯞ ꯄꯔꯞ ꯍꯥꯡꯗꯣꯛꯇꯨꯅ ꯃꯄꯥꯟꯂꯣꯝꯗ ꯆꯦꯟꯒꯦ ꯍꯥꯏꯗꯨꯅ ꯊꯣꯡ ꯑꯗꯨ ꯍꯦꯛ ꯍꯥꯡꯗꯣꯛꯂꯨꯕꯗ ꯐꯤꯉꯧ ꯁꯦꯠꯄꯤ ꯅꯨꯄꯤ ꯑꯃ ꯃꯃꯥꯏ ꯑꯗꯨ ꯃꯩꯅ ꯉꯔꯪ ꯉꯔꯪ ꯆꯥꯛꯂꯒ ꯊꯣꯡꯖꯤꯟ ꯑꯗꯨꯗ ꯂꯦꯞꯄꯒ ꯂꯩꯔꯝꯈꯤ꯫ ꯃꯗꯨ ꯎꯔꯨꯕꯗ ꯍꯨꯔꯥꯟꯕ ꯑꯅꯤ ꯑꯗꯣ ꯀꯟꯅ ꯂꯥꯎꯔꯒ ꯌꯨꯝ ꯑꯗꯨꯒꯤ ꯃꯊꯛꯂꯣꯝꯗ ꯆꯦꯟꯈꯠꯂꯛꯏ꯫ ꯑꯗꯨꯒ ꯃꯈꯣꯏꯒꯤ ꯀꯥ ꯑꯗꯨꯗ ꯆꯦꯟꯁꯤꯟꯗꯨꯅ ꯇꯨꯃꯤꯟꯅ ꯂꯩꯈꯤ꯫ ꯃꯇꯝ ꯑꯁꯤꯗ ꯃꯈꯣꯏꯅ ꯂꯩꯔꯤꯕ ꯀꯥ ꯑꯗꯣꯝꯗ ꯃꯤ ꯑꯃ ꯂꯥꯛꯄꯒꯤ ꯈꯣꯡꯊꯥꯡꯒꯤ ꯃꯈꯣꯜ ꯑꯃ ꯇꯥꯔꯛꯈꯤ꯫ ꯃꯈꯣꯏ ꯑꯅꯤꯗꯨ ꯐꯃꯨꯡ ꯑꯗꯨꯗ ꯑꯁꯨꯝ ꯐꯝꯂꯝꯕꯗꯒꯤ ꯀꯤꯃꯟꯗꯨꯅ ꯀꯥꯡꯈꯗ ꯆꯪꯁꯤꯟꯗꯨꯅ ꯂꯣꯠꯈꯤ꯫ ꯃꯁꯤꯗꯒꯤ ꯃꯈꯣꯏꯅ ꯇꯥꯔꯤꯕ ꯈꯣꯟꯖꯦꯜ ꯑꯗꯨ ꯃꯈꯣꯏꯅ ꯂꯩꯔꯤꯕ ꯀꯥ ꯑꯗꯣꯝꯗ ꯆꯪꯉꯛꯈꯤ꯫ ꯀꯥꯡꯈꯗ ꯂꯨꯝꯂꯤꯕ ꯍꯨꯔꯥꯟꯕ ꯑꯅꯤ ꯑꯗꯨꯅ ꯆꯪꯉꯛꯂꯤꯕ ꯃꯤꯗꯨꯒꯤ ꯃꯃꯥꯏꯗꯤ ꯎꯈꯤꯗꯦ, ꯑꯗꯨꯒ ꯃꯈꯣꯡꯗꯤ ꯎꯈꯤ꯫ ꯆꯪꯉꯛꯂꯤꯕ ꯑꯗꯨꯒꯤ ꯃꯈꯣꯡ ꯑꯗꯨꯗꯤ ꯃꯨꯁꯤꯟ ꯃꯨꯏ, ꯑꯗꯨꯒ ꯏꯁꯥꯡ ꯁꯥꯡꯉꯤ꯫ ꯃꯁꯤꯒꯤꯁꯨ ꯃꯊꯛꯇ ꯃꯈꯣꯡ ꯂꯩꯕꯥꯛ ꯇꯥꯗꯦ, ꯄꯥꯏꯔꯒ ꯂꯥꯛꯄꯅꯤ꯫ ꯀꯥꯡꯈꯗ ꯂꯨꯝꯂꯤꯕ ꯍꯨꯔꯥꯟꯕ ꯑꯅꯤ ꯑꯗꯨ ꯀꯤꯕꯅ ꯂꯣꯏꯈ꯭ꯔꯦ꯫ ꯃꯇꯝ ꯑꯁꯤꯗ ꯃꯈꯣꯏꯅ ꯂꯨꯝꯂꯤꯕ ꯀꯥꯡꯈ ꯑꯗꯨꯒꯤ ꯃꯃꯥꯏ ꯃꯄꯥ ꯆꯞ ꯆꯥꯅ ꯑꯁꯨꯝ ꯑꯁꯨꯝ ꯇꯞꯅ ꯇꯞꯅ ꯄꯥꯏꯁꯤꯜꯂꯛꯈꯤ, ꯑꯗꯨꯒ ꯐꯃꯨꯡ ꯑꯗꯨꯒꯤ ꯃꯅꯥꯛꯇ ꯆꯞ ꯂꯦꯞꯈ꯭ꯔꯦ꯫ ꯑꯗꯨꯒ ꯈꯪꯍꯧꯗꯅ ꯀꯥꯡꯈꯔꯣꯝꯗ ꯐꯠ ꯂꯥꯎꯅ ꯆꯦꯞꯊꯔꯛꯏ꯫ ꯆꯦꯞꯊꯔꯛꯂꯤꯕ ꯃꯃꯥꯏ ꯑꯗꯨꯗꯤ ꯃꯃꯤꯠ ꯉꯥꯡꯁꯪ ꯉꯥꯡꯅ ꯂꯥꯎꯊꯣꯛ ꯂꯥꯎꯅ ꯄꯥꯡꯕ, ꯍꯧꯗꯣꯡ ꯑꯃꯨꯕꯤ ꯑꯃꯒꯤ ꯃꯃꯥꯏ ꯄꯥꯟꯕ ꯅꯨꯄꯤ ꯑꯃ ꯑꯣꯏꯔꯝꯈꯤ꯫ ꯃꯗꯨ ꯎꯕꯗ ꯍꯨꯔꯥꯟꯕ ꯑꯅꯤꯗꯣ ꯀꯟꯅ ꯂꯥꯎꯔꯒ ꯋꯥꯟꯊꯈ꯭ꯔꯦ꯫ ꯑꯁꯨꯝꯅ ꯃꯇꯝ ꯑꯗꯨ ꯍꯧꯈ꯭ꯔꯦ꯫ ꯅꯣꯡꯁꯨ ꯐꯖꯅ ꯉꯥꯜꯂꯦ, ꯑꯗꯨꯒ ꯍꯨꯔꯥꯟꯕ ꯑꯅꯤ ꯑꯗꯨꯁꯨ ꯒ꯭ꯌꯥꯟ ꯂꯥꯛꯂꯦ꯫ ꯍꯨꯔꯥꯟꯕ ꯑꯅꯤ ꯑꯗꯨꯅ ꯀꯥꯡꯈꯗꯒꯤ ꯄꯔꯞ ꯄꯔꯞ ꯊꯣꯛꯂꯛꯂꯒ ꯀꯥ ꯑꯗꯨꯗꯒꯤ ꯀꯨꯝꯊꯔꯛꯏ꯫ ꯃꯇꯝ ꯑꯁꯤꯗ ꯌꯨꯝ ꯃꯅꯨꯡ ꯑꯗꯨ ꯉꯔꯥꯡ ꯃꯈꯣꯏꯅ ꯆꯪꯉꯛꯄꯗ ꯇꯧꯔꯝꯕ ꯑꯗꯨꯒꯨꯝꯅ ꯌꯥꯝꯅ ꯐꯖꯅ ꯂꯩꯇꯦꯡꯂꯕ ꯌꯨꯝ ꯑꯃ ꯑꯣꯏꯅ ꯂꯩꯔꯝꯈꯤ꯫ ꯑꯗꯨꯒ ꯍꯅꯨꯕꯤ ꯑꯗꯨ ꯌꯨꯝ ꯑꯗꯨꯗ ꯋꯥꯏ ꯇꯩꯗꯨꯅ ꯂꯩꯔꯝꯃꯤ꯫ ꯃꯈꯣꯏ ꯑꯅꯤꯅ ꯀꯨꯝꯊꯔꯛꯄ ꯑꯗꯨꯗ ꯍꯅꯨꯕꯤ ꯑꯗꯨꯅ, "ꯏꯕꯨꯡꯉꯣ, ꯅꯈꯣꯏ ꯑꯅꯤ ꯍꯧꯒꯠꯂꯛꯂꯕ꯭ꯔꯥ? ꯆꯠꯂꯣ, ꯆꯠꯂꯣ, ꯅꯁꯥ ꯅꯎ ꯁꯦꯡꯗꯣꯛꯂꯨꯔꯣ, ꯑꯗꯨꯒ ꯆꯥ ꯊꯛꯂꯁꯤꯀꯣ꯫" ꯍꯅꯨꯕꯤ ꯑꯗꯨꯅ ꯍꯥꯏꯔꯤꯕ ꯋꯥ ꯑꯗꯨ ꯇꯥꯔꯝꯗꯅ, "ꯑꯕꯣꯛ, ꯑꯩꯈꯣꯏ ꯑꯔꯨꯕ ꯊꯕꯛ ꯑꯃ ꯂꯥꯛꯂꯦ꯫ ꯉꯁꯤꯗꯒꯤ ꯑꯩꯈꯣꯏ ꯆꯠꯂꯒꯦꯀꯣ꯫" ꯑꯁꯨꯝꯅ ꯍꯥꯏꯔꯝꯃꯒ ꯍꯨꯔꯥꯟꯕ ꯑꯅꯤ ꯑꯗꯨ ꯌꯨꯝ ꯑꯗꯨꯗꯒꯤ ꯄꯔꯞ ꯄꯔꯞ ꯊꯣꯛꯈ꯭ꯔꯦ꯫ ꯑꯁꯨꯝꯅ ꯍꯨꯔꯥꯟꯕ ꯑꯅꯤ ꯑꯗꯨ ꯌꯨꯝ ꯑꯗꯨꯗꯒꯤ ꯀꯔꯤꯁꯨ ꯍꯨꯕ ꯉꯝꯗꯅ ꯃꯌꯨꯝ ꯃꯌꯨꯝꯗ ꯆꯦꯟꯈꯤ꯫ ꯃꯈꯣꯏꯅ ꯍꯅꯨꯕꯤ ꯑꯗꯨꯒꯤ ꯌꯨꯝ ꯑꯗꯣꯝꯗ ꯊꯣꯡꯒꯥꯜꯗꯒꯤ ꯌꯦꯡꯁꯤꯜꯂꯛꯄꯗ ꯍꯅꯨꯕꯤ ꯑꯗꯨ ꯌꯨꯝ ꯑꯗꯨꯒꯤ ꯊꯣꯡꯖꯤꯟ ꯃꯄꯥꯟꯗ ꯂꯦꯞꯄꯒ ꯂꯩꯔꯝꯈꯤ꯫ ꯑꯗꯨꯒ ꯊꯣꯡ ꯑꯗꯨ ꯇꯞꯅ ꯇꯞꯅ ꯂꯣꯟꯁꯤꯟꯈ꯭ꯔꯦ꯫ ꯃꯁꯤꯗ ꯌꯥꯝꯅ ꯉꯛꯄ ꯑꯃꯅ, ꯍꯅꯨꯕꯤ ꯑꯗꯨ ꯌꯦꯅꯈꯥꯔꯣꯝꯗꯒꯤ ꯈꯨꯗꯛ ꯑꯗꯨꯗ ꯂꯥꯛꯂꯒ ꯊꯣꯡ ꯑꯗꯨ ꯍꯥꯡꯗꯣꯛꯇꯨꯅ ꯆꯪꯈꯤ꯫ ꯃꯗꯨ ꯎꯕꯗ ꯍꯨꯔꯥꯟꯕ ꯑꯅꯤꯗꯨ, "ꯑꯁ, ꯃꯁꯤ ꯌꯦꯡꯗꯨꯅ ꯂꯩꯕ ꯍꯧꯅꯗꯦꯗ" ꯍꯥꯏꯗꯨꯅ ꯌꯨꯝ ꯌꯨꯝꯗ ꯄ꯭ꯔꯞ ꯄ꯭ꯔꯞ ꯆꯠꯈ꯭ꯔꯦ꯫ ꯍꯅꯨꯕꯤ ꯑꯁꯤ ꯀꯔꯤꯅꯣ ꯀꯅꯥꯅꯣ ꯍꯥꯏꯕꯗꯨ ꯃꯌꯥꯝꯗ ꯍꯥꯏꯖꯔꯝꯒꯦ꯫ ꯍꯅꯨꯕꯤ ꯑꯁꯤ ꯃꯥꯏꯕꯤ ꯑꯃ ꯑꯣꯏꯅ ꯈꯨꯟ ꯈꯨꯟ ꯀꯌꯥ ꯆꯠꯇꯨꯅ ꯂꯥꯏꯒꯤ ꯊꯧꯒꯜ ꯇꯧꯏ꯫ ꯍꯥꯏꯔꯤꯕ ꯊꯕꯛ ꯑꯁꯤ ꯃꯥꯒꯤ ꯅꯨꯄꯥꯅ ꯁꯨꯛꯌꯥ ꯌꯥꯗꯦ꯫ ꯃꯔꯝ ꯑꯁꯤꯅ ꯃꯥꯒꯤ ꯅꯨꯄꯥꯒ ꯌꯥꯝꯅ ꯇꯣꯏꯅ ꯈꯠꯅꯩ꯫ ꯃꯥꯒꯤ ꯅꯨꯄꯤꯅ ꯃꯥꯏꯕꯤ ꯑꯣꯏꯗꯨꯅ ꯈꯨꯟ ꯈꯨꯟ ꯀꯌꯥ ꯆꯠꯄ ꯑꯁꯤ ꯑꯕꯣꯛ ꯂꯩꯍꯥꯎꯒꯤ ꯅꯨꯄꯥꯅ ꯋꯥꯈꯜ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯃꯁꯤꯅ ꯃꯍꯥꯛ ꯃꯈꯜ ꯀꯌꯥꯒꯤ ꯂꯥꯏꯅꯥꯅ ꯉꯟꯇꯥꯅ ꯄꯨꯟꯁꯤ ꯂꯣꯝꯈꯤꯕꯅꯤ꯫ ꯃꯁꯤꯗꯒꯤ ꯑꯕꯣꯛ ꯂꯩꯍꯥꯎꯅ ꯃꯥꯒꯤ ꯍꯩꯖꯕ ꯃꯟꯇ꯭ꯔ ꯀꯌꯥ ꯁꯤꯖꯤꯟꯅꯗꯨꯅ ꯌꯨꯝ ꯑꯁꯤꯗ ꯂꯨꯔ ꯂꯨꯔꯕ ꯂꯥꯏ ꯀꯌꯥ ꯀꯧꯁꯤꯟꯗꯨꯅ ꯃꯤꯅ ꯃꯥꯒꯤ ꯂꯟ ꯊꯨꯝ ꯃꯌꯥꯝ ꯑꯁꯤ ꯁꯣꯛꯇꯅꯕ ꯍꯣꯠꯅꯔꯛꯈꯤꯕꯅꯤ꯫ ꯃꯥꯅ ꯈꯪꯗꯕ ꯀꯌꯥꯁꯨ ꯑꯐꯥꯎ ꯑꯐꯥꯎꯕ ꯃꯥꯏꯕ ꯀꯌꯥꯗꯒꯤ ꯇꯝꯖꯗꯨꯅ ꯑꯕꯣꯛ ꯂꯩꯍꯥꯎꯒꯤ ꯌꯨꯝ ꯑꯗꯨꯗ ꯑꯕꯣꯛ ꯂꯩꯍꯥꯎꯒ ꯆꯞ ꯃꯥꯟꯅꯕ ꯂꯩꯍꯥꯎ ꯑꯍꯨꯝ ꯊꯝꯈꯤ꯫ ꯑꯃꯅ ꯑꯁꯦꯡꯕ ꯂꯩꯍꯥꯎꯅꯤ, ꯑꯗꯨꯒ ꯑꯅꯤ ꯑꯃꯅ ꯃꯥꯅ ꯃꯟꯇ꯭ꯔꯅ ꯁꯦꯝꯕ ꯚꯨꯠꯀꯤ ꯂꯩꯍꯥꯎꯅꯤ꯫ ꯂꯩꯍꯥꯎꯅ ꯇꯨꯝꯈ꯭ꯔꯕ ꯅꯠꯇ꯭ꯔꯒꯅ ꯊꯕꯛ ꯆꯠꯈ꯭ꯔꯕ ꯃꯇꯝꯗ ꯍꯥꯏꯔꯤꯕ ꯂꯩꯍꯥꯎꯁꯤꯡ ꯑꯁꯤꯅ ꯌꯨꯝ ꯑꯗꯨꯕꯨ ꯉꯥꯛ ꯁꯦꯟꯕꯅꯤ꯫ ꯑꯁꯨꯝꯅ ꯂꯩꯍꯥꯎꯅ ꯌꯨꯝ ꯑꯗꯨꯕꯨ ꯅꯤꯡꯊꯤꯅ ꯉꯥꯛ ꯁꯦꯟꯗꯨꯅ ꯂꯩꯈꯤ꯫ ꯃꯔꯝ ꯑꯁꯤꯅ ꯌꯨꯝ ꯑꯗꯨꯗ ꯍꯨꯔꯥꯟ ꯆꯤꯟꯊꯤ, ꯂꯨꯠꯄꯥꯠꯀꯤ ꯊꯕꯛ ꯑꯃꯠꯇ ꯆꯪꯕ ꯇꯧꯕ ꯉꯝꯈꯤꯗꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯀꯌꯥ ꯌꯥꯎꯔꯕꯁꯨ ꯇꯥꯕꯤꯔꯤꯕꯁꯤꯡꯅ ꯉꯥꯛꯄꯤꯒꯅꯤ꯫